ꯅꯦꯗꯔꯂꯦꯟꯁ ꯍꯥꯏꯔꯤꯕ ꯌꯨꯔꯣꯞꯀꯤ ꯀꯟꯇ꯭ꯔꯤ ꯑꯁꯤꯗ ꯌꯥꯝꯅ ꯀꯥ ꯍꯦꯟꯅ ꯄꯨꯛꯅꯤꯡ ꯍꯨꯅ ꯐꯖꯔꯕ ꯈꯨꯡꯒꯪ ꯑꯃ ꯂꯩꯔꯤ꯫ ꯈꯨꯡꯒꯪ ꯑꯁꯤꯒꯤ ꯃꯃꯤꯡꯗꯤ ꯒꯥꯏꯊꯨꯔꯟ ꯍꯥꯏꯅ ꯀꯧꯏ꯫ ꯃꯐꯝ ꯑꯁꯤꯕꯨ ꯚꯦꯅꯤꯁ ꯑꯣꯐ the north ꯍꯥꯏꯅꯁꯨ ꯈꯪꯅꯩ, ꯃꯔꯝꯗꯤ ꯃꯐꯝ ꯑꯁꯤꯗꯁꯨ ꯚꯦꯅꯤꯁꯀꯨꯝꯅ ꯁꯣꯔꯣꯛ, ꯍꯥꯏꯕꯗꯤ ꯒꯥꯔꯤꯅ ꯆꯠꯄ ꯌꯥꯕ ꯂꯝꯕꯤ ꯑꯃꯠꯇ ꯂꯩꯇꯕ ꯃꯔꯝꯅꯅꯤ꯫ ꯒꯥꯔꯤꯒꯤ ꯂꯝꯕꯤ ꯑꯃꯠꯇ ꯂꯩꯇ꯭ꯔꯕꯁꯨ ꯃꯐꯝꯗꯨꯒꯤ ꯃꯤꯑꯣꯏꯁꯤꯡꯅ ꯆꯠꯊꯣꯛ ꯆꯠꯁꯤꯟ ꯇꯧꯅꯕꯒꯤꯗꯃꯛꯇ ꯐꯖꯔꯕ ꯀꯦꯅꯥꯜꯁꯤꯡꯒꯤ ꯅꯦꯠꯋꯥꯔꯛ ꯑꯃ ꯌꯥꯝꯅ ꯃꯑꯣꯡ ꯇꯥꯅ ꯐꯖꯅ ꯁꯦꯝꯗꯨꯅ ꯊꯝꯂꯤꯕꯅꯤ꯫ ꯀꯦꯅꯥꯜꯁꯤꯡ ꯑꯁꯤꯒꯤ ꯇꯣꯔꯕꯥꯟꯗ ꯐꯖꯔꯕ ꯏꯅ ꯌꯨꯝꯊꯛ ꯀꯨꯞꯄ ꯀꯣꯇꯦꯖ ꯀꯌꯥ ꯒ꯭ꯔꯤꯅꯔꯤꯅ ꯄꯤꯛ ꯊꯜꯂꯕ ꯃꯐꯝ ꯑꯁꯤꯗ ꯂꯩꯔꯤꯕꯅꯤ꯫ ꯃꯐꯝ ꯑꯁꯤꯒꯤ ꯃꯤꯑꯣꯏꯁꯤꯡꯅ ꯀꯦꯅꯥꯜꯁꯤꯡꯁꯤꯗ ꯍꯤ ꯇꯣꯡꯗꯨꯅ ꯆꯠꯄ ꯅꯠꯇ꯭ꯔꯒ ꯀꯦꯅꯥꯜꯒꯤ ꯃꯊꯛꯇ ꯁꯥꯔꯤꯕ ꯊꯣꯡꯁꯤꯡ ꯂꯥꯟꯗꯨꯅ ꯑꯄꯤꯛꯄ ꯐꯨꯠꯄꯥꯊꯇ ꯆꯠꯅꯩ꯫ ꯀꯥꯔ, ꯕꯁ ꯑꯃꯁꯨꯡ ꯃꯈꯜ ꯑꯃꯠꯇꯒꯤ ꯚꯤꯍꯤꯀꯜꯁꯤꯡ ꯊꯧꯗꯕ ꯃꯔꯝꯅ ꯃꯐꯝ ꯑꯁꯤꯕꯨ ꯌꯥꯝꯅ ꯏꯪ ꯆꯤꯛꯄ, ꯂꯩꯕꯗ ꯌꯥꯝꯅ ꯁꯥꯟꯇꯤ ꯂꯩꯕ ꯃꯐꯝ ꯑꯃ ꯑꯣꯏꯍꯜꯂꯤꯕꯅꯤ꯫ ꯅꯦꯗꯔꯂꯦꯟꯁꯀꯤ ꯑꯣꯚꯔꯤꯁꯦꯜ ꯄ꯭ꯔꯣꯚꯤꯟꯁꯇ ꯂꯩꯔꯤꯕ ꯃꯐꯝ ꯑꯁꯤ ꯄ꯭ꯔꯤꯊꯤꯕꯤ ꯄꯨꯝꯕꯒꯤ ꯇꯨꯔꯤꯁꯁꯤꯡꯕꯨ ꯌꯥꯝꯅ ꯑꯦꯇ꯭ꯔꯦꯛ ꯇꯧꯕ ꯃꯐꯝ ꯑꯃ ꯑꯣꯏꯔꯤ꯫ ꯇꯨꯔꯤꯁꯁꯤꯡꯅꯁꯨ ꯃꯐꯝ ꯑꯁꯤꯒꯤ ꯃꯇꯥꯡꯗ ꯇꯥꯔꯨꯔꯕ ꯃꯇꯨꯡ ꯑꯃꯨꯛꯇꯪ ꯑꯣꯏꯔꯕꯁꯨ ꯃꯐꯝ ꯑꯁꯤꯒꯤ ꯌꯥꯝꯅ ꯄꯤꯁꯐꯨꯜ ꯑꯣꯏꯕ ꯕ꯭ꯌꯨꯇꯤ ꯑꯁꯤꯕꯨ ꯀꯦꯅꯥꯜꯁꯤꯡ ꯑꯁꯤꯗ ꯍꯤ ꯇꯣꯡꯗꯨꯅ ꯆꯠꯂꯒ ꯑꯦꯛꯁꯄꯦꯔꯤꯌꯦꯟꯁ ꯇꯧꯅꯕꯒꯤꯗꯃꯛꯇ ꯂꯥꯛꯅꯔꯤꯕꯅꯤ꯫ ꯑꯗꯣꯝꯅꯁꯨ ꯍꯥꯟꯅ ꯃꯃꯥꯡꯗ ꯇꯥꯔꯝꯗꯕꯁꯨ ꯌꯥꯏ ꯃꯐꯝ ꯑꯁꯤ, ꯑꯗꯨꯕꯨ ꯉꯁꯤꯗꯤ ꯈꯪꯂꯕꯅꯤꯅ ꯑꯗꯣꯝꯒꯤ ꯐꯦꯚꯣꯔꯥꯏꯠ ꯗꯦꯁꯇꯤꯅꯦꯁꯟ ꯑꯃ ꯁꯣꯏꯗꯅ ꯑꯣꯏꯔꯒꯅꯤ ꯍꯥꯏꯕ ꯊꯥꯖꯩ꯫ ꯑꯗꯣꯝ ꯑꯗꯣꯝꯒꯤ ꯐꯦꯚꯣꯔꯥꯏꯠ ꯗꯦꯁꯇꯤꯅꯦꯁꯟꯁꯤꯡꯁꯨ ꯀꯃꯦꯟꯇ ꯁꯣꯏꯗꯅ ꯍꯥꯏꯕꯤꯔꯝꯃꯨ꯫ ꯃꯌꯥꯝꯅ ꯈꯪꯗ꯭ꯔꯤꯕ ꯃꯐꯝ ꯌꯥꯎꯔꯒꯗꯤ ꯈꯪꯃꯤꯟꯅꯍꯧꯁꯤ꯫